ꯃꯆꯟꯅꯨꯄꯤ ꯑꯇꯣꯝꯕꯤ ꯕꯣꯛꯁꯔ ꯑꯗꯨꯒꯤ ꯀꯥꯗ ꯆꯪꯉꯛꯇꯨꯅ ꯎꯄꯨꯗꯒꯤ ꯃꯆꯟꯅꯨꯄꯤꯒꯤ ꯄꯦꯟꯇꯤ ꯑꯗꯨ ꯂꯧꯊꯣꯛꯂꯝꯃꯤ꯫ ꯃꯗꯨ ꯃꯍꯥꯛꯅ ꯄꯨꯗꯨꯅ ꯃꯆꯟꯅꯨꯄꯤꯒꯤ ꯀꯥ ꯑꯗꯨꯗꯒꯤ ꯊꯣꯛꯈꯤꯔꯝꯃꯤ꯫ ꯃꯁꯤꯗꯒꯤ ꯃꯍꯥꯛꯅ ꯃꯤ ꯂꯩꯇꯕ ꯇꯥꯂꯛ ꯌꯦꯡꯗꯨꯅ ꯃꯍꯥꯛꯀꯤ ꯐꯠꯇ꯭ꯔꯕ ꯊꯕꯛ ꯊꯧꯔꯝꯁꯤꯡ ꯑꯗꯨ ꯄꯥꯡꯊꯣꯛꯅꯕ ꯍꯥꯏꯗꯨꯅ ꯇꯥꯟꯖꯥ ꯌꯦꯡꯗꯨꯅ ꯃꯁꯤꯗꯒꯤ ꯃꯍꯥꯛꯅ ꯃꯅꯥꯎꯅꯤꯄꯥ ꯋꯤꯟꯒꯤ ꯀꯥꯗ ꯆꯪꯉꯛꯇꯨꯅ ꯃꯆꯟꯅꯨꯄꯤꯒꯤ ꯄꯦꯟꯇꯤ ꯑꯗꯨꯕꯨ ꯌꯦꯡꯗꯨꯅ ꯋꯤꯟꯗ ꯍꯥꯏꯈꯤꯔꯝꯃꯤ, "ꯉꯁꯤꯗꯤ ꯅꯍꯥꯛ ꯆꯦꯟꯐꯝ ꯂꯩꯔꯔꯣꯏ꯫ ꯅꯍꯥꯛꯀꯤ ꯑꯔꯣꯏꯕ ꯅꯨꯃꯤꯠ ꯍꯥꯏꯕꯗꯨ ꯉꯁꯤ ꯍꯥꯏꯕ ꯅꯨꯃꯤꯠ ꯑꯁꯤꯅ ꯑꯔꯣꯏꯕꯅꯤ" ꯍꯥꯏꯔꯗꯨꯅ ꯋꯤꯟꯒꯤ ꯃꯣꯟ ꯃꯈꯥꯗ ꯃꯆꯟꯅꯨꯄꯤꯒꯤ ꯄꯦꯟꯇꯤ ꯑꯗꯨ ꯊꯝꯖꯤꯟꯈꯤꯔꯝꯃꯤ꯫ ꯑꯁꯣꯝꯗꯅ ꯋꯤꯟꯒꯤ ꯍꯛꯆꯥꯡꯗ ꯆꯩꯊꯦꯡ ꯑꯃ ꯐꯪꯂꯛꯂꯝꯃꯤ꯫ ꯃꯍꯥꯛꯄꯨ ꯈꯨꯗꯣꯡꯊꯤꯕ ꯇꯥꯅꯅꯕꯒꯤꯗꯃꯛꯇ ꯀꯅꯥꯒꯨꯝꯕ ꯃꯤꯑꯣꯏ ꯑꯃꯅ ꯃꯍꯥꯛꯄꯨ ꯃꯥꯡꯅꯅꯕ ꯊꯕꯛ ꯑꯃ ꯇꯧꯔꯦ ꯍꯥꯏꯕ ꯈꯪꯕꯗꯒꯤ ꯃꯁꯤꯅ ꯃꯔꯝ ꯑꯣꯏꯔꯒ ꯂꯥꯏꯋꯥ ꯇꯧꯗꯨꯅ ꯌꯦꯡꯂꯝꯃꯤ꯫ ꯃꯁꯤꯗꯒꯤ ꯃꯃꯥꯅ ꯃꯆꯥꯁꯤꯡꯗ ꯍꯪꯂꯛꯂꯝꯃꯤ, "ꯃꯦꯔꯤꯗꯤ ꯎꯗꯦ, ꯗꯤꯅꯔ ꯑꯁꯤꯗ ꯀꯗꯥꯏꯗ ꯆꯠꯈꯤꯒꯦ?" ꯍꯥꯏꯅ ꯍꯪꯂꯛꯄꯗ ꯁꯣꯐꯤꯅ ꯃꯦꯔꯤꯗꯤ ꯕꯣꯛꯁꯤꯡ ꯀꯝꯄꯤꯇꯤꯁꯟ ꯑꯃꯒꯤ ꯆꯠꯈꯤ ꯍꯥꯏꯗꯨꯅ ꯈꯨꯝꯂꯛꯂꯝꯃꯤ꯫ ꯃꯇꯝꯁꯤꯗ ꯋꯤꯟꯁꯨ ꯙ꯭ꯌꯥꯟ ꯇꯧꯕ ꯂꯣꯏꯔꯗꯨꯅ ꯃꯉꯣꯟꯗ ꯐꯠꯇꯅꯕ ꯁꯤꯜꯂꯤꯕ ꯃꯤꯑꯣꯏ ꯑꯗꯨ ꯈꯪꯕ ꯉꯝꯂꯝꯃꯤ꯫ ꯃꯁꯤꯗꯒꯤ ꯃꯍꯥꯛꯀꯤ ꯃꯕꯨꯛꯅꯤꯡꯗ ꯋꯥ ꯉꯥꯡꯕ ꯍꯧꯔꯛꯂꯝꯃꯤ, "ꯀꯌꯥꯗ ꯐꯠꯈꯤꯗ꯭ꯔꯕ ꯏꯌꯥꯝꯕꯅꯣ! ꯃꯦꯔꯤꯒꯤ ꯄꯦꯟꯇꯤ ꯑꯁꯤꯕꯨ ꯂꯧꯊꯣꯛꯇꯨꯅ ꯑꯩꯒꯤ ꯃꯣꯟ ꯃꯈꯥꯗ ꯍꯥꯞꯆꯤꯟꯗꯨꯅ ꯑꯩꯕꯨ ꯃꯤꯡꯆꯠ ꯊꯤꯅꯕ ꯍꯣꯠꯅꯔꯤꯕ" ꯍꯥꯏꯗꯨꯅ ꯈꯜꯂꯤꯉꯩꯗ ꯃꯍꯥꯛꯀꯤ ꯏꯅꯔ ꯚꯣꯏꯁ ꯑꯁꯤ ꯃꯐꯝ ꯑꯗꯨꯗ ꯂꯩꯕ ꯃꯍꯥꯛꯀꯤ ꯐꯦꯃꯤꯂꯤꯒꯤ ꯃꯤꯑꯣꯏꯁꯤꯡ ꯑꯗꯨꯅ ꯇꯥꯕ ꯉꯝꯂꯝꯃꯤ꯫ ꯃꯁꯤꯗꯒꯤ ꯃꯈꯣꯏ ꯃꯌꯥꯝꯅ ꯋꯤꯟꯗ ꯀꯨꯔꯨꯛ ꯀꯨꯔꯨꯛ ꯌꯦꯡꯕ ꯍꯧꯅꯔꯛꯂꯝꯃꯤ꯫ ꯃꯗꯨ ꯎꯕꯗ ꯋꯤꯟꯁꯨ ꯄꯥꯈꯠꯄꯣꯏ ꯂꯥꯛꯄꯣꯏ "ꯀꯩꯗꯧꯕ ꯌꯥꯎꯔꯒꯦ?" ꯍꯥꯏꯔꯗꯨꯅ ꯃꯌꯥꯝꯅ ꯑꯩꯉꯣꯟꯗ ꯌꯦꯡꯂꯛꯂꯤꯁꯤ ꯍꯥꯏꯔꯨꯕꯗ ꯃꯄꯥꯅ "ꯅꯪꯅ ꯍꯧꯖꯤꯛ ꯍꯥꯏꯈ꯭ꯔꯤꯗꯨ ꯀꯔꯤꯅꯣ ꯍꯥꯏꯅ ꯍꯪꯂꯛꯄꯗ, ꯃꯆꯥꯅꯨꯄꯤ ꯁꯣꯐꯤꯅ ꯌꯥꯝꯅ ꯂꯦꯝꯗꯕ ꯋꯥꯔꯤ ꯑꯣꯏꯕꯅꯤꯅ ꯃꯄꯥꯒꯤ ꯋꯥ ꯑꯗꯨ ꯃꯈꯥ ꯇꯥꯔꯛꯇꯅꯕ ꯈꯜꯂꯗꯨꯅ ꯑꯍꯝ ꯑꯍꯝ ꯍꯥꯏꯔꯗꯨꯅ ꯑꯩꯈꯣꯏ ꯃꯁꯦꯟ ꯒ꯭ꯔꯨꯞ ꯆꯠ ꯑꯃ ꯁꯦꯝꯕ ꯗꯔꯀꯥꯔ ꯑꯣꯏ ꯍꯥꯏꯔꯗꯨꯅ ꯍꯥꯏꯔꯛꯂꯝꯃꯤ꯫ ꯃꯁꯤꯗꯒꯤ ꯃꯌꯥꯝꯅꯁꯨ ꯁꯣꯐꯤꯅ ꯍꯥꯏꯔꯤꯕ ꯋꯥ ꯑꯗꯨ ꯒ꯭ꯌꯥꯟ ꯇꯥꯔꯗꯨꯅ ꯃꯥꯒꯤ ꯃꯥꯒꯤ ꯐꯣꯟ ꯂꯧꯊꯣꯛꯅꯗꯨꯅ ꯆꯠ ꯇꯧꯅꯅꯕ ꯇꯧꯅꯔꯛꯂꯝꯃꯤ꯫ ꯃꯁꯤꯗꯒꯤ ꯁꯣꯐꯤꯅ ꯋꯤꯡꯅ ꯍꯥꯏꯔꯤꯕ ꯋꯥ ꯑꯁꯤꯗ ꯃꯌꯥꯝꯒꯤ ꯀꯔꯤ ꯃꯣꯠ ꯂꯩ ꯍꯥꯏꯔꯗꯨꯅ ꯆꯠ ꯇꯧꯔꯝꯃꯤ꯫ ꯃꯁꯤꯗꯒꯤ ꯃꯃꯥꯅꯁꯨ ꯆꯠ ꯇꯧꯔꯗꯨꯅ ꯃꯥꯔꯇꯤꯟꯅ ꯑꯗꯨꯒꯨꯝꯕ ꯊꯕꯛ ꯀꯩꯗꯧꯅꯨꯡꯗ ꯇꯧꯔꯣꯏ ꯍꯥꯏꯔꯗꯨꯅ ꯔꯤꯄ꯭ꯂꯥꯏ ꯄꯤꯔꯝꯃꯤ꯫ ꯃꯁꯤꯗꯒꯤ ꯃꯈꯣꯏ ꯃꯈꯣꯏꯒꯤ ꯃꯣꯠ ꯀꯌꯥ ꯐꯣꯡꯗꯣꯛꯅꯗꯨꯅ ꯆꯠ ꯇꯧꯅꯔꯝꯃꯤ꯫ ꯃꯇꯝ ꯑꯁꯤꯗ ꯑꯁꯣꯝꯗꯅ ꯃꯥꯔꯇꯤꯟꯅ ꯃꯦꯔꯤꯕꯨ ꯂꯥꯛꯄ ꯊꯦꯡꯅꯕꯗꯒꯤ ꯑꯔꯨꯕ ꯋꯥꯔꯤ ꯑꯃ ꯁꯥꯟꯅꯒꯦ ꯍꯥꯏꯗꯨꯅ ꯅꯪꯕꯨ ꯉꯥꯏꯔꯝꯕꯅꯤ ꯍꯥꯏꯔꯗꯨꯅ ꯋꯤꯡꯒꯤ ꯃꯇꯥꯡꯗ ꯅꯠꯇ ꯅꯠꯇꯕ ꯋꯥ ꯀꯌꯥ ꯍꯥꯏꯖꯤꯜꯂꯗꯨꯅ ꯑꯩꯅ ꯃꯊꯛ ꯀꯥꯔꯛꯄꯗ ꯋꯤꯡ ꯑꯗꯨ ꯅꯪꯒꯤ ꯀꯥꯗ ꯀꯔꯤꯒꯤꯅꯣ ꯈꯪꯗꯦ ꯆꯪꯈꯤꯕꯅꯤ ꯍꯥꯏꯔꯨꯕꯗ ꯃꯦꯔꯤ ꯑꯗꯨ ꯁꯥꯎꯔꯗꯨꯅ ꯀꯅꯥꯒꯤ ꯑꯌꯥꯕ ꯌꯥꯎꯔꯒ ꯃꯍꯥꯛꯅ ꯑꯩꯒꯤ ꯀꯥꯗ ꯆꯪꯂꯤꯕꯅꯣ ꯈꯪꯒꯅꯤ ꯉꯁꯤꯗꯤ ꯍꯥꯏꯔꯗꯨꯅ ꯃꯍꯥꯛꯀꯤ ꯀꯥꯗ ꯀꯔꯤ ꯇꯧꯕꯅꯣ ꯍꯥꯏꯕꯗꯨ ꯌꯦꯡꯕ ꯆꯪꯈꯤꯔꯝꯃꯤ꯫ ꯃꯁꯤꯗꯒꯤ ꯃꯥꯔꯇꯤꯟꯁꯨ ꯃꯍꯥꯛꯀꯤ ꯄ꯭ꯂꯥꯟ ꯑꯗꯨ ꯁꯛꯁꯦꯁ ꯑꯣꯏꯔꯅꯤ ꯈꯜꯂꯗꯨꯅ ꯅꯣꯛꯇꯨꯅ ꯋꯥꯈꯜ ꯅꯨꯡꯉꯥꯏꯅ ꯂꯩꯔꯝꯃꯤ꯫ ꯃꯁꯤꯗꯒꯤ ꯃꯦꯔꯤ ꯑꯗꯨ ꯃꯍꯥꯛꯀꯤ ꯀꯥꯗ ꯆꯪꯂꯛꯇꯨꯅ ꯌꯦꯡꯂꯨꯕ ꯃꯇꯝꯗ ꯃꯍꯥꯛꯀꯤ ꯎꯄꯨ ꯑꯗꯨ ꯏꯍꯥꯡ ꯍꯥꯡꯗꯣꯛꯇꯨꯅ ꯂꯩꯔꯝꯃꯤ꯫ ꯃꯁꯤꯗꯒꯤ ꯃꯍꯥꯛꯅ ꯆꯪꯁꯤꯟꯗꯨꯅ ꯌꯦꯡꯂꯨꯕ ꯃꯇꯝꯗ ꯃꯍꯥꯛꯀꯤ ꯄꯦꯟꯇꯤ ꯑꯗꯨ ꯂꯩꯔꯝꯗꯕ ꯊꯦꯡꯅꯈꯤꯔꯝꯃꯤ꯫ ꯃꯁꯤꯗꯒꯤ ꯃꯦꯔꯤꯅ ꯁꯥꯎꯔꯗꯨꯅ ꯂꯥꯎꯔꯛꯈꯤꯔꯝꯃꯤ, "ꯀꯅꯥꯒꯤ ꯑꯌꯥꯕ ꯌꯥꯎꯔꯗꯨꯅ ꯑꯩꯒꯤ ꯄꯣꯠꯆꯩ ꯑꯁꯤ ꯂꯧꯊꯣꯛꯂꯤꯕꯅꯣ?" ꯍꯥꯏꯔꯗꯨꯅ꯫ ꯃꯁꯤꯗꯒꯤ ꯃꯥꯔꯇꯤꯟꯅꯁꯨ ꯈꯪꯁꯤꯟꯅꯗꯕ ꯁꯥꯔꯗꯨꯅ "ꯀꯩꯗꯧꯔꯒꯦ?" ꯍꯥꯏꯗꯨꯅ ꯍꯪꯂꯛꯂꯝꯃꯤ꯫ ꯃꯦꯔꯤꯅꯁꯨ ꯈꯨꯝꯐꯝ ꯈꯪꯗ꯭ꯔꯗꯨꯅ "ꯑꯩꯒꯤ ꯄꯦꯟꯇꯤ ꯑꯃ ꯂꯩꯔꯝꯗ꯭ꯔꯦ" ꯍꯥꯏꯗꯨꯅ ꯈꯨꯝꯂꯛꯂꯝꯃꯤ꯫ ꯃꯁꯤꯗꯒꯤ ꯃꯥꯔꯇꯤꯟꯅ "ꯀꯔꯤ ꯍꯥꯏꯕ?" ꯍꯥꯏꯔꯗꯨꯅ ꯉꯥꯏꯍꯥꯛꯇꯪ ꯈꯪꯁꯤꯟꯅꯗꯕ ꯁꯥꯔꯗꯨꯅ "ꯅꯍꯥꯛꯀꯤ ꯄꯦꯟꯇꯤ ꯑꯗꯨ ꯋꯤꯡꯅ ꯁꯣꯏꯗꯅ ꯂꯧꯔꯝꯒꯅꯤ" ꯍꯥꯏꯅ ꯍꯥꯏꯔꯛꯂꯝꯃꯤ꯫ ꯃꯦꯔꯤꯅꯁꯨ "ꯃꯍꯥꯛꯅ ꯁꯣꯏꯗꯅ ꯂꯧꯔꯝꯒꯅꯤ, ꯃꯥꯅ ꯅꯠꯇꯅ ꯀꯅꯥꯅ ꯂꯧꯒꯗꯧꯔꯤꯕꯅꯣ?" ꯍꯥꯏꯅꯔꯤꯉꯩꯗ ꯃꯃꯥ ꯃꯄꯥ ꯑꯃꯗꯤ ꯃꯍꯥꯛꯀꯤ ꯃꯆꯤꯟ ꯃꯅꯥꯎꯁꯤꯡ ꯑꯗꯨ ꯃꯈꯣꯏꯒꯤ ꯀꯥꯗ ꯀꯩꯗꯧꯔꯕꯅꯣ ꯍꯥꯏꯗꯨꯅ ꯆꯪꯂꯛꯂꯝꯃꯤ꯫ ꯃꯁꯤꯗꯒꯤ ꯃꯆꯥꯅꯨꯄꯤ ꯃꯦꯔꯤꯅ "ꯑꯩꯒꯤ ꯄꯦꯟꯇꯤ ꯑꯗꯨ ꯏꯕꯨꯡ ꯋꯤꯡꯅ ꯍꯨꯔꯥꯟꯈ꯭ꯔꯦ" ꯍꯥꯏꯗꯨꯅ ꯍꯥꯏꯔꯛꯂꯝꯃꯤ꯫ ꯃꯇꯝ ꯑꯁꯤꯗ ꯃꯃꯥ ꯃꯄꯥ ꯑꯃꯗꯤ ꯃꯆꯥꯅꯨꯄꯤꯁꯤꯡ ꯑꯗꯨꯅ ꯋꯤꯡꯒꯤ ꯏꯟꯅꯔ ꯚꯣꯏꯁ ꯑꯗꯨ ꯑꯃꯨꯛꯀꯁꯨ ꯆꯨꯝꯂꯦ ꯍꯥꯏꯗꯨꯅ ꯂꯥꯎꯅꯔꯛꯂꯝꯃꯤ꯫ ꯃꯁꯤꯗꯒꯤ ꯋꯤꯡꯁꯨ ꯍꯨꯔꯥꯜꯂꯨꯕ ꯂꯩꯇꯕꯅꯤꯅ ꯃꯗꯨ ꯑꯔꯥꯟꯕ ꯋꯥꯐꯝꯅꯤ, ꯑꯩꯅ ꯍꯨꯔꯥꯟꯈꯤꯕ ꯂꯩꯇꯦ ꯍꯥꯏꯔꯛꯄꯗ ꯃꯦꯔꯤꯅ, "ꯅꯆꯤꯟ ꯊꯤꯒꯅꯨ, ꯅꯪꯅ ꯍꯨꯔꯥꯟꯕ ꯅꯠꯇꯅ ꯀꯅꯥꯅ ꯍꯨꯔꯥꯟꯒꯗꯧꯔꯤꯕꯅꯣ? ꯏꯕꯨꯡ ꯃꯥꯔꯇꯤꯟꯅ ꯂꯣꯏꯅ ꯍꯥꯏꯔꯛꯂꯕꯅꯤ" ꯍꯥꯏꯔꯛꯄꯗ ꯃꯥꯔꯇꯤꯟꯅꯁꯨ ꯋꯤꯡꯅ ꯃꯦꯔꯤꯒꯤ ꯀꯥꯗ ꯆꯪꯈꯤꯕ ꯎꯏ ꯍꯥꯏꯗꯨꯅ ꯍꯥꯏꯔꯛꯂꯝꯃꯤ꯫ ꯃꯁꯤꯗꯒꯤ ꯃꯄꯥꯒ ꯃꯃꯥꯒꯗꯨ ꯋꯥꯈꯜ ꯈꯜꯂꯗꯨꯅ ꯀꯅꯥꯅ ꯆꯨꯝꯂꯤꯕꯅꯣ ꯍꯥꯏꯕꯗꯨ ꯒ꯭ꯌꯥꯟ ꯇꯥꯔꯝꯗꯦ꯫ ꯃꯁꯤꯗꯒꯤ ꯃꯦꯔꯤꯅ ꯁꯥꯎꯔꯗꯨꯅ "ꯅꯪꯗꯕꯨ ꯍꯥꯠꯂꯒꯦ" ꯍꯥꯏꯗꯨꯅ ꯋꯤꯡꯗ ꯆꯣꯡꯁꯤꯜꯂꯛꯄꯗ ꯁꯣꯐꯤꯅ ꯈꯥꯝꯂꯗꯨꯅ "ꯐꯖꯅ ꯏꯪꯅ ꯈꯟꯅꯈꯤꯁꯤ, ꯃꯤꯁꯑꯟꯗꯔꯁꯇꯦꯟꯗꯤꯡ ꯑꯣꯏꯔꯝꯕꯁꯨ ꯌꯥꯏ" ꯍꯥꯏꯔꯛꯄꯗ ꯃꯦꯔꯤꯅ, "ꯑꯩꯗꯤ ꯁꯨꯛꯊꯥ ꯊꯥꯖꯗꯦ, ꯃꯥꯅ ꯁꯣꯏꯗꯅ ꯍꯨꯔꯥꯜꯂꯝꯒꯅꯤ꯫ ꯃꯁꯤ ꯄꯨꯝꯅꯃꯛꯁꯤ ꯏꯕꯨꯡ ꯃꯥꯔꯇꯤꯟꯅꯁꯨ ꯑꯩꯉꯣꯟꯗ ꯂꯣꯏꯅ ꯍꯥꯏꯔꯛꯂꯕꯅꯤ꯫ ꯑꯩꯅ ꯍꯥꯏꯔꯤꯕꯁꯤ ꯑꯆꯨꯝꯕꯅꯤ" ꯍꯥꯏꯔꯨꯕꯗ ꯁꯣꯐꯤ ꯑꯗꯨ ꯈꯨꯝꯐꯝ ꯈꯪꯗꯗꯨꯅ ꯂꯩꯕ ꯃꯇꯧ ꯑꯗꯨ ꯎꯕꯗ ꯃꯦꯔꯤꯅ ꯋꯥꯔꯧꯔꯗꯨꯅ "ꯏꯕꯨꯡ ꯃꯥꯔꯇꯤꯟꯅ ꯍꯥꯏꯕ ꯋꯥ ꯑꯁꯤ ꯊꯥꯖꯗꯦ, ꯑꯗꯨꯒ ꯋꯤꯡꯅ ꯍꯥꯏꯕ ꯋꯥ ꯑꯁꯤ ꯑꯆꯨꯝꯕꯅꯤ ꯍꯥꯏꯕ ꯅꯠꯇ꯭ꯔꯥ?" ꯍꯥꯏꯔꯗꯨꯅ, "ꯐꯔꯦ, ꯑꯗꯨꯗꯤ ꯑꯩꯅ ꯁꯣꯏꯗꯅ ꯐꯪꯅꯕ ꯊꯤꯒꯅꯤ꯫ ꯑꯩꯒꯤ ꯃꯥꯡꯈ꯭ꯔꯕ ꯄꯦꯟꯇꯤ ꯑꯗꯨ ꯃꯍꯥꯛꯀꯤ ꯀꯥꯗ ꯁꯣꯏꯗꯅ ꯂꯩꯔꯝꯒꯅꯤ" ꯍꯥꯏꯔꯝꯂꯒ ꯃꯐꯝ ꯑꯗꯨ ꯊꯥꯗꯣꯛꯇꯨꯅ ꯋꯤꯡꯒꯤ ꯀꯥꯗ ꯊꯤꯕ ꯆꯠꯈꯤꯔꯝꯃꯤ꯫ ꯇꯧꯅꯔꯤꯕ ꯃꯇꯧ ꯑꯗꯨ ꯎꯕꯗ ꯃꯄꯥ ꯑꯗꯨꯁꯨ ꯄꯨꯡꯉꯥꯎ ꯉꯥꯎꯔꯝꯃꯤ꯫ ꯃꯁꯤꯗꯒꯤ ꯃꯥꯔꯇꯤꯟꯁꯨ ꯃꯍꯥꯛꯅ ꯁꯤꯜꯂꯤꯕ ꯄ꯭ꯂꯥꯟ ꯑꯁꯤ ꯃꯥꯏ ꯄꯥꯛꯂꯅꯤ ꯈꯟꯕꯗ ꯃꯣꯃꯣꯟ ꯅꯣꯛꯂꯗꯨꯅ ꯃꯈꯣꯏꯒꯤ ꯃꯇꯨꯡꯗ ꯏꯟꯅꯔꯛꯂꯝꯃꯤ꯫ ꯑꯁꯣꯝꯗꯅ ꯃꯦꯔꯤ ꯑꯗꯨ ꯋꯤꯡꯒꯤ ꯀꯥꯗ ꯆꯪꯗꯨꯅ ꯃꯍꯥꯛꯀꯤ ꯃꯥꯡꯈ꯭ꯔꯕ ꯄꯣꯠꯁꯛ ꯑꯗꯨ ꯊꯤꯕ ꯍꯧꯔꯛꯂꯝꯃꯤ꯫ ꯃꯇꯝꯁꯤꯗ ꯃꯥꯔꯇꯤꯟꯅ ꯋꯤꯡꯗ ꯍꯥꯏꯔꯛꯂꯝꯃꯤ, "ꯍꯧꯖꯤꯛ ꯐꯥꯎꯕ ꯂꯣꯠꯇꯨꯅ ꯂꯩꯔꯤ ꯐꯤꯕꯝ ꯑꯁꯤ ꯌꯧꯔ ꯐꯥꯎꯕ ꯅꯍꯥꯛꯅ ꯍꯨꯔꯥꯜꯂꯨꯔꯤꯕ ꯄꯣꯠꯁꯛ ꯑꯗꯨ ꯄꯤꯗꯨꯅ ꯃꯦꯔꯤꯗ ꯁꯣꯏꯈ꯭ꯔꯦ ꯍꯥꯏꯗꯨꯅ ꯍꯥꯏꯖꯧ" ꯍꯥꯏꯔꯛꯄꯗ ꯋꯤꯡꯅ "ꯑꯩꯗꯤ ꯍꯨꯔꯥꯟꯈꯤꯕ ꯂꯩꯇꯦ" ꯍꯥꯏꯔꯛꯂꯝꯃꯤ꯫ ꯃꯁꯤꯗꯒꯤ ꯃꯥꯔꯇꯤꯟꯅ, "ꯅꯪꯅ ꯍꯨꯔꯥꯟꯈꯤꯕ ꯄꯣꯠ ꯑꯗꯨ ꯑꯩꯅ ꯊꯤꯗꯨꯅ ꯄꯨꯊꯣꯔꯛꯂꯕꯗꯤ ꯅꯍꯥꯛ ꯃꯤꯌꯥꯝ ꯃꯃꯥꯡꯗ ꯁꯣꯏꯗꯅ ꯆꯣꯞꯀꯅꯤ" ꯍꯥꯏꯔꯛꯄꯗ ꯋꯤꯡꯅ ꯅꯣꯛꯐꯦꯠ ꯇꯧꯔꯗꯨꯅ, "ꯍꯣꯏ, ꯐꯔꯦꯅꯦ, ꯑꯗꯨꯗꯤ ꯊꯤꯗꯨꯅ ꯄꯨꯊꯣꯔꯛꯂꯣ" ꯍꯥꯏꯔꯛꯂꯝꯃꯤ꯫ ꯃꯁꯤꯗꯒꯤ ꯃꯥꯔꯇꯤꯟꯅꯁꯨ ꯄꯣꯠꯁꯛ ꯑꯗꯨ ꯄꯨꯊꯣꯔꯛꯅꯕ ꯍꯥꯏꯗꯨꯅ ꯃꯍꯥꯛꯅ ꯊꯝꯖꯤꯟꯈꯤꯕ ꯃꯐꯝ ꯑꯗꯨꯗ ꯆꯪꯗꯨꯅ ꯃꯣꯟ ꯑꯗꯨ ꯄꯥꯏꯗꯨꯅ ꯃꯤꯌꯥꯝ ꯃꯃꯥꯡꯗ ꯃꯁꯤꯗ ꯂꯩꯔꯦ ꯍꯥꯏꯗꯨꯅ ꯊꯥꯡꯒꯠꯇꯨꯅ ꯌꯦꯡꯍꯜꯂꯝꯃꯤ꯫ ꯃꯁꯤꯗꯒꯤ ꯃꯐꯝ ꯑꯗꯨꯗ ꯂꯩꯔꯤꯕ ꯐꯦꯃꯤꯂꯤꯒꯤ ꯃꯤꯑꯣꯏꯁꯤꯡ ꯑꯗꯨ ꯉꯛꯅ ꯌꯦꯡꯅꯔꯝꯃꯤ꯫ ꯑꯗꯨꯕꯨ ꯃꯣꯟ ꯑꯗꯨꯒꯤ ꯃꯈꯥꯗꯗꯤ ꯀꯔꯤꯁꯨ ꯂꯩꯕ ꯎꯔꯝꯗꯦ꯫ ꯃꯇꯧ ꯑꯗꯨ ꯎꯕꯗ ꯃꯥꯔꯇꯤꯟ ꯑꯗꯨ ꯉꯛꯆꯥꯅꯅ ꯌꯦꯡꯗꯨꯅ ꯂꯩꯔꯝꯃꯤ꯫ ꯃꯇꯝꯁꯤꯗ ꯋꯤꯡꯅ ꯈꯟꯖꯔꯝꯃꯤ, "ꯑꯩꯍꯥꯛ ꯑꯁꯤ ꯏꯃꯣꯔꯇꯦꯂꯤꯇꯤꯒꯤ ꯄ꯭ꯔꯤꯟꯁꯤꯄꯥꯜ ꯑꯃꯅꯤ꯫ ꯄꯣꯠꯁꯛ ꯑꯃꯕꯨ ꯁꯨꯛꯁꯣꯛ ꯁꯣꯛꯇꯅ ꯃꯐꯝ ꯑꯃꯗꯒꯤ ꯃꯐꯝ ꯑꯃꯗ ꯊꯝꯕ ꯉꯝꯃꯤ ꯍꯥꯏꯕꯁꯤ ꯃꯈꯣꯏꯅꯗꯤ ꯈꯪꯗꯗꯨꯅ ꯑꯩꯕꯨ ꯑꯔꯥꯟꯕ ꯇꯥꯅꯕ ꯁꯤꯜꯂꯤ꯫ ꯍꯧꯖꯤꯛꯇꯤ ꯌꯦꯡꯕ ꯇꯥꯔꯦꯗꯅ" ꯍꯥꯏꯔꯗꯨꯅ ꯅꯣꯛꯐꯦꯠ ꯇꯧꯔꯗꯨꯅ ꯃꯥꯔꯇꯤꯟꯒꯤ ꯑꯄꯪꯕ ꯃꯇꯧ ꯑꯗꯨ ꯌꯦꯡꯗꯨꯅ ꯂꯩꯔꯝꯃꯤ꯫ ꯃꯁꯤꯗꯒꯤ ꯃꯥꯔꯇꯤꯟꯅ ꯋꯤꯡꯗ ꯑꯣꯟꯁꯤꯜꯂꯛꯇꯨꯅ ꯄꯦꯟꯇꯤ ꯑꯗꯨ ꯀꯗꯥꯏꯗ ꯊꯝꯕꯅꯣ ꯍꯥꯏꯗꯨꯅ ꯍꯪꯂꯛꯂꯝꯃꯤ꯫ ꯑꯗꯨꯕꯨ ꯋꯤꯡꯅꯁꯨ ꯂꯧꯗꯦ ꯍꯥꯏꯔꯗꯨꯅ, "ꯅꯪꯅ ꯃꯐꯝ ꯈꯪꯅ ꯊꯤꯕꯗ ꯐꯪꯗ꯭ꯔꯕꯗ ꯑꯩꯉꯣꯟꯗ ꯁꯥꯎꯔꯤꯕꯗꯨ ꯃꯐꯝ ꯑꯗꯨꯗ ꯅꯪꯅ ꯍꯥꯟꯅ ꯍꯨꯔꯥꯜꯂꯒ ꯌꯨꯝꯒꯤ ꯐꯦꯃꯤꯂꯤꯒꯤ ꯃꯤꯑꯣꯏꯁꯤꯡꯅ ꯑꯩꯉꯣꯟꯗ ꯂꯥꯟꯅ ꯎꯅꯅꯕ ꯊꯝꯖꯤꯜꯂꯝꯕ ꯑꯣꯏꯔꯤꯕ ꯖꯥꯠꯂꯥ?" ꯍꯥꯏꯔꯛꯄꯗ ꯃꯥꯔꯇꯤꯟ ꯑꯗꯨ ꯁꯥꯎꯔꯗꯨꯅ, "ꯀꯌꯥꯗ ꯃꯆꯤꯟ ꯊꯤꯈ꯭ꯔꯕ ꯑꯉꯥꯡꯅꯣ? ꯃꯍꯥꯛꯅ ꯍꯨꯔꯥꯜꯂꯒ ꯑꯩꯉꯣꯟꯗ ꯑꯃꯨꯛ ꯇꯥꯏꯅꯁꯤꯜꯂꯦ" ꯍꯥꯏꯔꯨꯕꯗ ꯋꯤꯡꯅ ꯃꯥꯔꯇꯤꯟꯗ ꯑꯣꯟꯁꯤꯜꯂꯛꯇꯨꯅ, "ꯑꯗꯨꯗꯤ ꯐꯔꯦ, ꯅꯪꯅꯁꯨ ꯍꯨꯔꯥꯟꯗꯦ ꯍꯥꯏꯔꯕꯅꯤꯅ ꯅꯍꯥꯛꯀꯤ ꯀꯥꯗꯁꯨ ꯑꯃꯨꯛꯇꯪ ꯆꯦꯛ ꯇꯧꯁꯤ ꯌꯥꯕ꯭ꯔꯥ?" ꯍꯥꯏꯔꯛꯄꯗ ꯃꯦꯔꯤꯅ ꯋꯤꯡꯗ, "ꯇꯥꯅꯤꯡꯗꯦ ꯅꯪꯒꯤ ꯋꯥꯗꯨ, ꯏꯕꯨꯡ ꯃꯥꯔꯇꯤꯟꯗꯤ ꯅꯪꯒꯨꯝꯕ ꯃꯤꯑꯣꯏ ꯅꯠꯇꯦ" ꯍꯥꯏꯔꯛꯂꯝꯃꯤ꯫ ꯃꯁꯤꯗꯒꯤ ꯃꯥꯔꯇꯤꯟꯅꯁꯨ ꯃꯍꯥꯛꯀꯤ ꯆꯤꯡꯅꯕ ꯑꯁꯤ ꯀꯣꯛꯅꯕ ꯍꯥꯏꯔꯗꯨꯅ ꯑꯩꯒꯤ ꯀꯥꯗꯁꯨ ꯆꯦꯛ ꯇꯧꯅꯕ ꯍꯥꯏꯔꯛꯂꯝꯃꯤ꯫ ꯃꯁꯤꯗꯒꯤ ꯃꯦꯔꯤꯅꯁꯨ, "ꯏꯕꯨꯡꯕꯨ ꯑꯩꯅ ꯊꯥꯖꯩ, ꯑꯗꯨꯅ ꯔꯨꯝ ꯆꯦꯛ ꯇꯧꯕꯒꯤ ꯗꯔꯀꯥꯔ ꯀꯩꯁꯨ ꯑꯣꯏꯗꯦ" ꯍꯥꯏꯔꯛꯄꯗ ꯃꯕꯨꯡ ꯃꯥꯔꯇꯤꯟꯅꯁꯨ, "ꯃꯗꯨꯒꯤꯗꯃꯛꯇꯗꯤ ꯑꯩꯅ ꯅꯪꯕꯨ ꯌꯥꯝꯅ ꯊꯥꯒꯠꯂꯤ, ꯑꯗꯨꯕꯨ ꯑꯩꯒꯤ ꯔꯨꯝ ꯑꯁꯤ ꯑꯃꯨꯛꯇꯪ ꯆꯥꯟꯕꯤꯗꯨꯅ ꯅꯈꯣꯏꯅ ꯆꯦꯛ ꯇꯧꯕꯤꯌꯨ, ꯅꯠꯇ꯭ꯔꯕꯗꯤ ꯋꯤꯡꯅ ꯑꯩꯕꯨ ꯃꯇꯝ ꯂꯩꯕ ꯈꯤꯕꯤꯛꯇ ꯆꯤꯡꯅꯗꯨꯅ ꯑꯗꯨꯝ ꯂꯩꯔꯒꯅꯤ" ꯍꯥꯏꯔꯛꯂꯝꯃꯤ꯫ ꯃꯁꯤꯗꯒꯤ ꯃꯈꯣꯏ ꯃꯌꯥꯝ ꯌꯥꯅꯔꯗꯨꯅ ꯃꯥꯔꯇꯤꯟꯒꯤ ꯀꯥꯗ ꯆꯦꯛ ꯇꯧꯕ ꯆꯪꯅꯔꯛꯂꯝꯃꯤ꯫ ꯃꯁꯤꯗꯒꯤ ꯃꯈꯣꯏ ꯃꯌꯥꯝ ꯃꯥꯔꯇꯤꯟꯒꯤ ꯀꯥꯗ ꯆꯪꯂꯛꯇꯨꯅ ꯃꯥꯔꯇꯤꯟꯅ ꯍꯥꯏꯔꯛꯂꯝꯃꯤ, "ꯍꯧꯖꯤꯛꯇꯤ ꯅꯈꯣꯏꯅ ꯆꯦꯛ ꯇꯧꯕ ꯃꯇꯝꯗ ꯑꯩꯅ ꯀꯔꯤꯁꯨ ꯌꯦꯠꯂꯛꯂꯣꯏ, ꯑꯗꯨꯅ ꯍꯧꯖꯤꯛꯇꯤ ꯆꯦꯛ ꯇꯧꯕ ꯍꯧꯔꯣ" ꯍꯥꯏꯔꯛꯄꯗ ꯃꯁꯤꯗꯒꯤ ꯁꯣꯐꯤ ꯑꯃꯗꯤ ꯃꯍꯥꯛꯀꯤ ꯃꯆꯟꯅꯨꯄꯤ ꯑꯅꯤꯒ ꯆꯦꯛ ꯇꯧꯅꯅꯕ ꯇꯧꯔꯛꯂꯝꯃꯤ꯫ ꯃꯇꯝꯁꯤꯗ ꯃꯦꯔꯤꯅ ꯍꯥꯏꯔꯛꯂꯝꯃꯤ, "ꯇꯁꯦꯡꯅ ꯅꯈꯣꯏ ꯆꯦꯛ ꯇꯧꯒꯗꯧꯔꯤꯕ꯭ꯔꯥ? ꯀꯔꯤꯒꯨꯝꯕ ꯂꯩꯔꯝꯗꯕ ꯊꯣꯛꯂꯒꯗꯤ ꯃꯗꯨꯅ ꯃꯔꯝ ꯑꯣꯏꯔꯒ ꯏꯕꯨꯡ ꯃꯥꯔꯇꯤꯟꯅ ꯅꯨꯡꯉꯥꯏꯈꯤꯔꯣꯏ ꯍꯥꯏꯕꯁꯤ ꯅꯈꯣꯏ ꯈꯪꯗ꯭ꯔꯕ ꯃꯥꯜꯂꯦ" ꯍꯥꯏꯔꯛꯄꯗ ꯁꯣꯐꯤꯅ, "ꯃꯉꯣꯟꯗ ꯂꯥꯟꯅ ꯈꯟꯒꯗꯕꯗꯨ ꯐꯅꯅꯕꯅꯤ ꯑꯩꯈꯣꯏꯅ ꯆꯦꯛ ꯇꯧꯒꯗꯧꯔꯤꯕꯁꯤ, ꯑꯃꯅ ꯑꯃꯕꯨ ꯆꯤꯡꯅꯗꯅꯕ" ꯍꯥꯏꯔꯗꯨꯅ ꯃꯆꯟꯅꯨꯄꯤꯁꯤꯡ ꯑꯗꯨꯅ ꯆꯦꯛ ꯇꯧꯕ ꯍꯧꯈꯤꯔꯝꯃꯤ꯫ ꯑꯁꯨꯝꯅ ꯃꯈꯣꯏ ꯑꯍꯨꯝꯅ ꯃꯥꯔꯇꯤꯟꯒꯤ ꯀꯥ ꯑꯗꯨꯕꯨ ꯃꯐꯝ ꯈꯨꯗꯤꯡꯒꯤ ꯊꯤ ꯍꯨꯝꯗꯨꯅ ꯆꯦꯛ ꯇꯧꯕ ꯃꯇꯝꯗ ꯍꯥꯏꯔꯤꯕ ꯄꯣꯠꯁꯛ ꯑꯗꯨ ꯊꯤꯕ ꯐꯪꯗ꯭ꯔꯦ ꯍꯥꯏꯔꯗꯨꯅ ꯃꯆꯟꯅꯨꯄꯤꯁꯤꯡ ꯑꯗꯨꯅ ꯍꯥꯏꯔꯛꯂꯝꯃꯤ꯫ ꯃꯁꯤꯗꯒꯤ ꯃꯦꯔꯤꯅ, "ꯀꯥꯟꯅꯔꯣꯏ, ꯊꯤꯔꯨꯅꯨ, ꯑꯩꯅ ꯉꯁꯥꯏꯅ ꯍꯥꯏꯈ꯭ꯔꯗꯨꯅꯤ" ꯍꯥꯏꯔꯗꯨꯅ ꯋꯤꯡꯗ ꯑꯣꯟꯁꯤꯜꯂꯛꯇꯨꯅ, "ꯌꯦꯡꯉꯨ, ꯅꯌꯥꯝꯕ ꯃꯥꯔꯇꯤꯟ ꯑꯁꯤ ꯅꯪꯒꯨꯝꯕ ꯃꯤꯑꯣꯏ ꯅꯠꯇꯦ, ꯑꯗꯨꯅ ꯍꯧꯖꯤꯛꯃꯛ ꯑꯩꯒꯤ ꯄꯦꯟꯇꯤ ꯑꯗꯨ ꯌꯥꯝꯅ ꯊꯨꯅ ꯄꯨꯊꯣꯔꯛꯎ, ꯀꯗꯥꯏꯗ ꯂꯣꯠꯇꯨꯅ ꯊꯝꯕꯅꯣ?" ꯍꯥꯏꯔꯛꯄꯗ ꯋꯤꯡꯅ, "ꯅꯈꯣꯏꯅ ꯊꯤꯒꯗꯕ ꯃꯐꯝ ꯑꯃ ꯋꯥꯠꯂꯤ, ꯃꯣꯟ ꯃꯈꯥꯁꯤ ꯑꯃꯨꯛꯇꯪ ꯆꯦꯛ ꯇꯧ" ꯍꯥꯏꯔꯗꯨꯅ ꯍꯥꯏꯔꯛꯂꯝꯃꯤ꯫ ꯃꯁꯤꯗꯒꯤ ꯃꯦꯔꯤꯅ, "ꯍꯧꯖꯤꯛ ꯐꯥꯎꯕ ꯅꯪ ꯊꯥꯖꯗ꯭ꯔꯤ ꯍꯥꯏꯕ ꯅꯠꯇ꯭ꯔꯥ? ꯑꯗꯨ ꯑꯣꯏꯕ ꯇꯥꯔꯒꯗꯤ ꯑꯩꯅ ꯍꯧꯖꯤꯛ ꯄ꯭ꯔꯨꯐ ꯑꯣꯏꯅ ꯄꯤꯔꯒꯦ, ꯅꯪꯅ ꯂꯩ ꯍꯥꯏꯔꯤꯕ ꯃꯐꯝ ꯑꯁꯤ ꯂꯩ ꯂꯩꯇꯦ ꯍꯥꯏꯕꯗꯨ ꯈꯪꯗꯣꯛꯂꯁꯤ" ꯍꯥꯏꯔꯗꯨꯅ ꯃꯣꯟ ꯑꯗꯨꯕꯨ ꯃꯦꯔꯤꯅ ꯊꯥꯡꯒꯠꯇꯨꯅ ꯌꯦꯡꯂꯨꯕ ꯃꯇꯝꯗ ꯃꯣꯟ ꯃꯈꯥꯗ ꯍꯥꯏꯔꯤꯕ ꯄꯣꯠꯁꯛ ꯑꯗꯨ ꯂꯩꯔꯝꯈꯤꯔꯝꯃꯤ꯫ ꯃꯗꯨ ꯎꯕꯗ ꯃꯈꯣꯏꯒꯤ ꯐꯦꯃꯤꯂꯤꯒꯤ ꯃꯤꯑꯣꯏꯁꯤꯡ ꯑꯗꯨ ꯉꯛꯇꯨꯅ ꯌꯦꯡꯗꯨꯅ ꯂꯩꯔꯝꯃꯤ꯫ ꯃꯦꯔꯤꯁꯨ ꯃꯈꯥꯗ ꯌꯦꯡꯊꯔꯨꯕꯗ ꯊꯥꯖꯗꯕ ꯃꯑꯣꯡꯗ ꯂꯩꯔꯝꯕꯗꯨ ꯎꯕꯗ ꯃꯍꯥꯛꯁꯨ ꯉꯛꯇꯨꯅ "ꯃꯁꯤꯗꯤ ꯑꯩꯒꯤ ꯃꯥꯡꯈꯤꯕ ꯄꯦꯟꯇꯤꯗꯨꯅꯤ" ꯍꯥꯏꯔꯗꯨꯅ ꯌꯦꯡꯗꯨꯅ ꯂꯩꯔꯝꯃꯤ꯫ ꯃꯁꯤꯗꯒꯤ ꯃꯥꯒꯤ ꯃꯥꯡꯈꯤꯕ ꯐꯤꯔꯣꯜ ꯑꯗꯨ ꯂꯧꯈꯠꯇꯨꯅ ꯋꯥꯈꯜ ꯈꯟꯗꯨꯅ ꯂꯩꯔꯝꯃꯤ꯫ "ꯃꯐꯝ ꯑꯁꯤꯗ ꯀꯔꯝꯅ ꯂꯩꯔꯝꯂꯤꯕꯅꯣ?" ꯍꯥꯏꯔꯗꯨꯅ꯫ ꯃꯇꯝꯁꯤꯗ ꯋꯤꯡꯅꯁꯨ "ꯍꯧꯖꯤꯛꯇꯤ ꯍꯨꯔꯥꯟꯕ ꯀꯅꯥꯅꯣ ꯍꯥꯏꯕꯗꯨ ꯈꯪꯂꯝꯂꯅꯤ" ꯍꯥꯏꯔꯛꯄꯗ ꯃꯦꯔꯤꯅ ꯃꯥꯔꯇꯤꯟꯗ ꯑꯣꯟꯁꯤꯜꯂꯛꯇꯨꯅ, "ꯑꯩꯒꯤ ꯐꯤꯔꯣꯜ ꯑꯁꯤ ꯅꯪꯒꯤ ꯃꯣꯟ ꯃꯈꯥꯗ ꯀꯔꯝꯅ ꯂꯩꯔꯝꯂꯤꯕꯅꯣ?" ꯍꯥꯏꯅ ꯍꯪꯂꯛꯄꯗ ꯃꯥꯔꯇꯤꯟ ꯑꯗꯨ ꯈꯨꯝꯐꯝ ꯈꯪꯗꯕꯗꯒꯤ ꯀꯞꯁꯤꯟ ꯇꯧꯁꯤꯟꯅꯗꯨꯅ ꯍꯥꯏꯔꯛꯂꯝꯃꯤ, "ꯇꯁꯦꯡꯅ ꯑꯩꯗꯤ ꯈꯪꯖꯗꯕꯅꯦ, ꯑꯩꯅ ꯍꯥꯏꯔꯤꯕꯁꯤ ꯑꯃꯨꯛꯇ ꯊꯥꯖꯕꯤꯌꯨ" ꯍꯥꯏꯔꯨꯕꯗ ꯃꯦꯔꯤꯅ ꯃꯕꯨꯡ ꯃꯥꯔꯇꯤꯟꯕꯨ ꯊꯦꯝꯖꯤꯟꯗꯨꯅ, "ꯑꯩ ꯈꯪꯂꯦ, ꯅꯪꯕꯨ ꯃꯥꯏꯊꯤꯅꯅꯕ ꯑꯃꯗꯤ ꯂꯥꯟꯅ ꯎꯅꯅꯕ ꯁꯤꯜꯂꯤꯕꯅꯤ" ꯍꯥꯏꯔꯗꯨꯅ ꯋꯤꯡꯗ ꯑꯣꯟꯁꯤꯜꯂꯛꯇꯨꯅ, "ꯃꯁꯤ ꯄꯨꯝꯅꯃꯛꯁꯤ ꯅꯪꯅ ꯁꯤꯟꯕ ꯑꯣꯏꯔꯝꯒꯅꯤ" ꯍꯥꯏꯔꯗꯨꯅ ꯃꯔꯥꯟ ꯁꯤꯔꯛꯂꯝꯃꯤ꯫ ꯋꯤꯡꯅꯁꯨ "ꯏꯔꯥꯜ ꯂꯩꯖꯗꯕ ꯑꯩꯉꯣꯟꯗ ꯑꯃꯨꯛ ꯂꯥꯜꯍꯜꯂꯦ" ꯍꯥꯏꯔꯗꯨꯅ ꯃꯍꯥꯛꯅ ꯃꯕꯨꯛꯅꯤꯡꯗ ꯃꯦꯔꯤꯒꯤ ꯃꯇꯥꯡꯗ ꯋꯥ ꯉꯥꯡꯂꯛꯂꯝꯃꯤ꯫ ꯃꯍꯥꯛꯀꯤ ꯑꯁꯤꯒꯨꯝꯕ ꯑꯄꯪꯕ ꯃꯇꯧ ꯑꯁꯤꯅ ꯄꯩꯁꯥꯒꯤꯗꯃꯛ ꯃꯕꯨꯡꯅ ꯃꯥꯕꯨ ꯌꯣꯟꯊꯣꯛꯇꯨꯅ ꯕꯣꯛꯁꯤꯡ ꯀꯝꯄꯤꯇꯤꯁꯟꯗ ꯃꯥꯅ ꯉꯝꯒꯗꯕ ꯊꯕꯛ ꯑꯗꯨꯗ ꯃꯕꯨꯡꯅ ꯃꯔꯝ ꯑꯣꯏꯔꯒ ꯃꯥꯏꯊꯤꯔꯅꯤ꯫ ꯃꯁꯤꯗꯁꯨ ꯅꯠꯇꯅ ꯍꯅꯨꯕ ꯃꯆꯥ 10 ꯂꯩꯕ ꯑꯃꯗ ꯌꯣꯟꯊꯣꯛꯄꯤꯔꯅꯤꯗꯣ꯫ ꯈꯜꯂꯛꯄ ꯃꯤꯀꯨꯞꯇ ꯃꯦꯔꯤꯅ ꯃꯥꯒꯤ ꯏꯟꯅꯔ ꯚꯣꯏꯁ ꯑꯗꯨ ꯇꯥꯕꯗꯒꯤ ꯃꯦꯔꯤꯅ ꯋꯤꯡꯗ ꯑꯣꯟꯁꯤꯜꯂꯛꯇꯨꯅ, "ꯅꯪꯅ ꯉꯥꯡꯂꯤꯗꯨ ꯑꯩꯕꯨ ꯎꯁꯤꯠꯇꯕ꯭ꯔꯥ?" ꯍꯥꯏꯔꯗꯨꯅ ꯋꯤꯡꯒꯤ ꯃꯅꯥꯛꯇ ꯆꯪꯁꯤꯜꯂꯛꯇꯨꯅ ꯈꯨꯠ ꯊꯥꯒꯦ ꯇꯧꯕꯗ ꯁꯣꯐꯤꯗꯤ ꯃꯗꯨ ꯄꯨꯝꯅꯃꯛꯇꯨ ꯈꯪꯕꯅꯤꯅ ꯃꯦꯔꯤꯕꯨ ꯊꯦꯝꯖꯤꯟꯕꯤꯔꯝꯃꯤ꯫ ꯃꯁꯤꯗꯒꯤ ꯃꯦꯔꯤꯅꯁꯨ ꯋꯥꯔꯧꯔꯗꯨꯅ, "ꯍꯟꯗꯛ ꯃꯌꯥꯝꯅ ꯇꯧꯔꯤꯕꯁꯤ ꯀꯔꯤꯅꯣ?" ꯍꯥꯏꯔꯗꯨꯅ ꯋꯤꯡꯒꯤ ꯁꯥꯏꯠꯇ ꯂꯣꯏꯅ ꯂꯦꯞꯂꯤꯕꯁꯤ, "ꯉꯁꯤ ꯑꯩꯒꯤ ꯐꯤꯔꯣꯟꯁꯨ ꯍꯨꯔꯥꯜꯂꯦ, ꯃꯁꯤꯗꯁꯨ ꯅꯠꯇꯅ ꯏꯕꯨꯡ ꯃꯥꯔꯇꯤꯟꯕꯨꯁꯨ ꯃꯔꯥꯟ ꯁꯤꯔꯤ ꯍꯨꯔꯥꯟꯕꯅ꯫ ꯃꯥꯅ ꯍꯨꯔꯥꯜꯂꯒ ꯃꯍꯥꯛꯇꯤ ꯌꯨꯝ ꯑꯁꯤꯗ ꯂꯩꯕꯒꯤ ꯃꯇꯤꯛ ꯆꯥꯗꯦ, ꯇꯥꯟꯊꯣꯛꯈꯤꯒꯗꯕꯅꯤ" ꯍꯥꯏꯔꯗꯨꯅ ꯃꯃꯥꯒ ꯃꯄꯥꯒꯗ ꯑꯣꯟꯁꯤꯜꯂꯛꯇꯨꯅ, "ꯑꯁꯤꯒꯨꯝꯕ ꯂꯝꯍꯦꯟꯕ ꯑꯌꯣꯛꯄ ꯅꯆꯥ ꯑꯁꯤ ꯌꯨꯝ ꯑꯁꯤꯗꯒꯤ ꯇꯥꯟꯊꯣꯛꯀꯣ" ꯍꯥꯏꯔꯛꯂꯝꯃꯤ꯫ ꯃꯁꯤꯗꯒꯤ ꯃꯃꯥꯅꯁꯨ ꯃꯦꯔꯤꯕꯨ ꯊꯦꯝꯖꯤꯟꯗꯨꯅ, "ꯋꯤꯡ ꯑꯁꯤ ꯅꯪꯒꯤ ꯅꯕꯨꯡꯅꯤ, ꯄꯣꯛꯃꯤꯟꯅꯗ꯭ꯔꯕꯁꯨ ꯑꯗꯨꯝꯅ ꯍꯥꯏꯒꯅꯨ, ꯐꯠꯇꯦ ꯇꯧꯍꯩꯗꯦ ꯍꯥꯏꯔꯗꯨꯅ ꯉꯁꯤ ꯊꯣꯛꯂꯤꯕ ꯊꯧꯗꯣꯛ ꯑꯁꯤ ꯃꯤꯁꯑꯟꯗꯔꯁꯇꯦꯟꯗꯤꯡ ꯑꯣꯏꯔꯝꯕ ꯌꯥꯏ ꯍꯥꯏꯔꯗꯨꯅ ꯐꯤꯁꯨꯕꯤ ꯑꯩꯈꯣꯏꯒꯤ ꯁꯔꯚꯦꯟꯅ ꯃꯍꯥꯛꯅ ꯁꯣꯏꯕꯗꯒꯤ ꯊꯝꯖꯤꯜꯂꯝꯕ ꯑꯣꯏꯔꯝꯕꯁꯨ ꯀꯅꯥꯅ ꯈꯪꯕꯅꯣ ꯍꯥꯏꯔꯗꯨꯅ ꯋꯥ ꯑꯗꯨ ꯂꯣꯏꯁꯤꯟꯅꯅꯕ ꯃꯃꯥꯒ ꯃꯄꯥꯒꯅ ꯃꯆꯥꯅꯨꯄꯤ ꯃꯦꯔꯤꯕꯨ ꯊꯦꯝꯗꯨꯅ ꯍꯥꯏꯔꯝꯃꯤ꯫ ꯃꯇꯝ ꯑꯁꯤꯗ ꯁꯣꯐꯤꯒꯤ ꯐꯣꯟꯗ ꯃꯍꯥꯛꯀꯤ ꯃꯄꯨꯔꯣꯏꯕꯒꯤ ꯐꯣꯟ ꯀꯣꯜ ꯑꯃ ꯂꯥꯛꯂꯝꯃꯤ꯫ ꯃꯄꯨꯔꯣꯏꯕꯅ ꯍꯧꯖꯤꯛ ꯀꯗꯥꯏꯗ ꯂꯩꯕꯒꯦ ꯍꯥꯏꯅ ꯍꯪꯂꯛꯂꯝꯃꯤ꯫ ꯃꯍꯥꯛꯅ ꯍꯧꯖꯤꯛ ꯑꯩꯈꯣꯏ ꯕꯤꯖꯤꯅꯦꯁ ꯇ꯭ꯔꯤꯞ ꯑꯃꯒꯤ ꯆꯠꯂꯤ ꯍꯥꯏꯔꯗꯨꯅ ꯍꯥꯏꯖꯤꯟꯈꯤꯔꯝꯃꯤ꯫ ꯃꯔꯝꯗꯤ ꯌꯨꯝ ꯑꯗꯨꯗ ꯇꯧꯔꯤꯕ ꯊꯧꯗꯣꯛꯁꯤꯡ ꯑꯗꯨ ꯍꯥꯏꯕꯗ ꯏꯀꯥꯏꯔꯗꯨꯅ꯫ ꯃꯇꯝꯁꯤꯗ ꯋꯤꯡꯅ ꯁꯣꯐꯤꯕꯨ ꯃꯍꯥꯛꯀꯤ ꯁꯛꯇꯤꯅ ꯃꯥꯅ ꯁꯥꯟꯅꯔꯤꯕ ꯅꯨꯄꯥ ꯑꯗꯨꯒꯤ ꯃꯇꯥꯡꯗ ꯐ꯭ꯌꯨꯆꯔ ꯌꯦꯡꯕ ꯍꯧꯔꯛꯂꯝꯃꯤ꯫ ꯃꯇꯝꯁꯤꯗ ꯃꯣꯅꯥꯅ ꯁꯣꯐꯤꯕꯨ ꯀꯧꯗꯨꯅ ꯏꯇꯩꯅ ꯐꯣꯟ ꯇꯧꯔꯛꯄ ꯃꯇꯝꯗ ꯅꯪꯒꯤ ꯄ꯭ꯔꯦꯒꯅꯦꯟ ꯑꯣꯏꯕꯒꯤ ꯅꯨꯡꯉꯥꯏꯕ ꯄꯥꯎ ꯑꯗꯨ ꯍꯥꯏꯈꯤꯗ꯭ꯔꯤꯗꯨ ꯀꯔꯤꯒꯤꯅꯣ ꯍꯥꯏꯅ ꯍꯪꯂꯨꯕꯗ ꯃꯆꯦ ꯁꯣꯐꯤꯅ ꯈꯨꯝꯂꯛꯂꯝꯃꯤ, "ꯑꯩ ꯅꯪꯒꯤ ꯅꯇꯩꯗ ꯁꯔꯄ꯭ꯔꯥꯏꯖ ꯑꯣꯏꯅ ꯌꯥꯝꯅ ꯅꯨꯡꯉꯥꯏꯕ ꯄꯥꯎ ꯑꯗꯨ ꯄꯤꯒꯦ ꯈꯟꯕꯒꯤꯅꯤ" ꯍꯥꯏꯔꯛꯂꯝꯃꯤ꯫ ꯃꯁꯤꯗꯒꯤ ꯋꯤꯡꯅ ꯁꯣꯐꯤꯒꯤ ꯋꯥ ꯑꯗꯨ ꯇꯥꯕꯗ ꯅꯣꯛꯂꯝꯃꯤ, ꯃꯔꯝꯗꯤ ꯃꯍꯥꯛꯀꯤ ꯅꯨꯄꯥꯒꯤ ꯃꯇꯥꯡꯗ ꯃꯍꯥꯛꯅ ꯐ꯭ꯌꯨꯆꯔ ꯌꯦꯡꯈꯤꯕꯗꯒꯤ ꯃꯍꯥꯛꯀꯤ ꯅꯨꯄꯥ ꯑꯗꯨ ꯀꯅꯥꯅꯣ ꯀꯔꯤꯅꯣ ꯍꯥꯏꯕꯁꯤ ꯈꯪꯕꯅ ꯃꯔꯝ ꯑꯣꯏꯔꯒ꯫ ꯃꯁꯤꯗꯒꯤ ꯋꯤꯡꯅ ꯁꯣꯐꯤꯗ ꯍꯥꯏꯔꯛꯂꯝꯃꯤ, "ꯅꯍꯥꯛ ꯉꯁꯤꯗꯤ ꯅꯪꯒꯤ ꯌꯨꯝꯗ ꯆꯠꯈ꯭ꯔꯅꯨ, ꯃꯐꯝ ꯑꯁꯤꯗ ꯑꯗꯨꯝ ꯂꯩꯔꯣ" ꯍꯥꯏꯔꯗꯨꯅ꯫ ꯃꯁꯤꯗꯒꯤ ꯁꯣꯐꯤꯅꯁꯨ "ꯀꯔꯤ ꯇꯧꯕ ꯌꯥꯎꯔꯒꯦ, ꯀꯔꯤ ꯃꯔꯝꯒꯤꯅꯣ?" ꯍꯥꯏꯅ ꯍꯪꯂꯛꯂꯝꯃꯤ꯫ ꯃꯇꯝꯁꯤꯗ ꯋꯤꯡꯅ ꯍꯥꯏꯔꯛꯂꯝꯃꯤ, "ꯅꯍꯥꯛꯀꯤ ꯂꯥꯛꯀꯗꯧꯕ ꯅꯆꯥꯒꯤ ꯑꯃꯗꯤ ꯅꯪꯒꯤ ꯅꯧꯅ ꯄꯥꯜꯂꯛꯂꯤꯕ ꯐꯦꯃꯤꯂꯤꯒꯤꯗꯃꯛꯇ ꯍꯥꯏꯖꯕꯅꯤ꯫ ꯀꯔꯤꯒꯨꯝꯕ ꯅꯪꯅ ꯉꯁꯤ ꯅꯪꯒꯤ ꯌꯨꯝꯗ ꯆꯠꯄ ꯇꯥꯔꯒꯗꯤ ꯅꯪꯒꯤ ꯐꯦꯃꯤꯂꯤ ꯑꯗꯨ ꯉꯁꯤ ꯍꯥꯏꯕ ꯅꯨꯃꯤꯠ ꯑꯁꯤꯗꯒꯤ ꯀꯥꯏꯕ ꯇꯥꯔꯦ" ꯍꯥꯏꯗꯨꯅ ꯍꯥꯏꯔꯛꯄꯗ ꯁꯣꯐꯤ ꯑꯗꯨ ꯋꯤꯡꯒꯤ ꯋꯥꯗꯨ ꯒ꯭ꯌꯥꯟ ꯇꯥꯗ꯭ꯔꯗꯨꯅ, "ꯅꯪꯅ ꯍꯥꯏꯅꯤꯡꯂꯤꯕꯁꯤ ꯀꯔꯤꯅꯣ, ꯃꯌꯦꯛ ꯁꯦꯡꯅ ꯍꯥꯏꯌꯨ" ꯍꯥꯏꯗꯨꯅ ꯍꯥꯏꯔꯨꯕꯗ, ꯃꯁꯤꯗꯒꯤ ꯋꯤꯡ ꯑꯗꯨ ꯃꯥꯒꯤ ꯍꯧꯅꯕꯤ ꯃꯕꯨꯛꯅꯤꯡꯗ ꯋꯥ ꯉꯥꯡꯕ ꯍꯧꯔꯛꯂꯝꯃꯤ꯫ "ꯅꯍꯥꯛꯅꯗꯤ ꯅꯄꯨꯔꯣꯏꯕꯅꯤ ꯍꯥꯏꯗꯨꯅ ꯅꯨꯡꯁꯤꯗꯨꯅ ꯇꯧꯖꯔꯤꯕ ꯑꯗꯨꯕꯨ ꯃꯥꯅꯗꯤ ꯑꯣꯟꯅ ꯇꯩꯅꯕꯗ ꯅꯨꯄꯤ ꯑꯃꯒ ꯎꯅꯗꯨꯅ ꯅꯨꯡꯉꯥꯏꯅ ꯌꯨꯝ ꯑꯗꯨꯗ ꯂꯩꯔꯦ ꯍꯥꯏꯗꯨꯅ ꯃꯕꯨꯛꯅꯤꯡꯗ ꯉꯥꯡꯂꯤꯕ ꯏꯟꯅꯔ ꯚꯣꯏꯁ ꯑꯗꯨ ꯇꯥꯕꯗ ꯃꯐꯝ ꯑꯗꯨꯗ ꯂꯩꯔꯤꯕ ꯃꯤꯑꯣꯏꯁꯤꯡ ꯑꯗꯨ ꯁꯣꯛ ꯆꯠꯅꯈꯤ꯫ ꯃꯁꯤꯗꯒꯤ ꯃꯦꯔꯤꯅ ꯇꯥꯕ ꯉꯝꯗ꯭ꯔꯗꯨꯅ ꯋꯤꯡꯒꯤ ꯄꯨꯛꯅꯤꯡꯒꯤ ꯋꯥꯗꯨ ꯃꯈꯥ ꯇꯥꯔꯛꯂꯅꯨ ꯍꯥꯏꯔꯗꯨꯅ ꯑꯩꯈꯣꯏꯒꯤ ꯏꯇꯩ ꯑꯗꯨ ꯑꯗꯨꯒꯨꯝꯕ ꯊꯕꯛ ꯀꯩꯗꯧꯅꯨꯡꯗ ꯇꯧꯔꯛꯂꯣꯏ ꯍꯥꯏꯔꯛꯂꯝꯃꯤ꯫ ꯃꯁꯤꯗꯒꯤ ꯃꯆꯟꯅꯨꯄꯤ ꯅꯦꯅꯥꯅꯁꯨ ꯍꯥꯏꯔꯛꯂꯝꯃꯤ, ꯃꯈꯣꯏ ꯑꯅꯤꯒꯤ ꯃꯆꯥꯁꯨ ꯐꯪꯖꯒꯗꯧꯔꯕꯅꯤ, ꯑꯗꯨꯒꯤ ꯃꯊꯛꯇꯁꯨ ꯃꯈꯣꯏ ꯑꯅꯤꯗꯤ ꯌꯥꯝꯅꯁꯨ ꯅꯨꯡꯁꯤꯅꯖꯕꯅꯤ, ꯃꯁꯤꯗꯕꯨ ꯀꯔꯝꯅ ꯏꯇꯩꯅ ꯏꯆꯦꯕꯨ ꯃꯤꯔꯥꯏꯒꯗꯧꯔꯤꯕꯅꯣ ꯍꯥꯏꯔꯛꯄꯗ ꯁꯣꯐꯤꯅ ꯋꯤꯡꯕꯨ ꯀꯧꯔꯗꯨꯅ ꯅꯪꯒꯤ ꯄꯨꯛꯅꯤꯡꯒꯤ ꯏꯟꯅꯔ ꯚꯣꯏꯁ ꯑꯁꯤ ꯑꯆꯨꯝꯕ꯭ꯔꯥ ꯑꯁꯦꯡꯕ꯭ꯔꯥ ꯍꯥꯏꯗꯨꯅ ꯍꯪꯂꯛꯄꯗ ꯋꯤꯡꯅ ꯅꯈꯣꯏꯅ ꯊꯥꯖꯕ ꯊꯥꯖꯗꯕꯗꯨꯗꯤ ꯇꯣꯉꯥꯟꯕ ꯑꯃꯅꯤ, ꯑꯩꯒꯤ ꯄꯨꯛꯅꯤꯡꯒꯤ ꯋꯥ ꯑꯁꯤꯗꯤ ꯑꯁꯦꯡꯕ ꯑꯆꯨꯝꯕꯅꯤ ꯍꯥꯏꯔꯛꯄꯗ ꯁꯣꯐꯤꯅ ꯐꯔꯦ, ꯑꯗꯨꯗꯤ ꯅꯪꯅ ꯍꯥꯏꯔꯤꯕꯁꯤ ꯑꯆꯨꯝꯕ꯭ꯔꯥ ꯍꯥꯏꯕꯗꯨ ꯉꯁꯤꯗꯤ ꯈꯪꯗꯅ ꯇꯣꯛꯂꯣꯏ ꯍꯥꯏꯔꯗꯨꯅ ꯋꯤꯡꯕꯨ ꯁꯣꯐꯤꯅ ꯈꯨꯗꯥꯡ ꯄꯥꯏꯗꯨꯅ ꯃꯍꯥꯛꯀꯤ ꯃꯄꯨꯔꯣꯏꯕꯒꯤ ꯃꯌꯨꯝꯗ ꯄꯨꯗꯨꯅ ꯑꯁꯦꯡꯕ ꯈꯪꯅꯅꯕꯒꯤꯗꯃꯛꯇ ꯆꯠꯈꯤꯔꯝꯃꯤ꯫ ꯃꯁꯤꯗꯒꯤ ꯃꯆꯟꯅꯨꯄꯤ ꯑꯃꯗꯤ ꯃꯃꯥꯁꯨ ꯃꯈꯣꯏꯒꯤ ꯃꯇꯨꯡ ꯏꯟꯅꯈꯤꯔꯝꯃꯤ꯫ ꯑꯁꯨꯝꯅ ꯃꯈꯣꯏꯅ ꯃꯄꯨꯔꯣꯏꯕꯒꯤ ꯃꯌꯨꯝꯗ ꯀꯥꯔ ꯇꯣꯡꯗꯨꯅ ꯂꯥꯛꯂꯝꯃꯤ꯫ ꯃꯇꯝꯁꯤꯗ ꯋꯤꯡꯅ ꯁꯣꯐꯤꯕꯨ ꯊꯦꯝꯗꯨꯅ ꯍꯥꯏꯔꯛꯂꯝꯃꯤ, "ꯌꯥꯝꯅ ꯀꯟꯅ ꯁꯥꯎꯒꯠꯈꯤꯅꯨ, ꯁꯥꯟꯇꯤ ꯑꯣꯏꯅ ꯆꯠꯁꯤ, ꯃꯈꯣꯏ ꯑꯅꯤ ꯍꯧꯖꯤꯛ ꯃꯦꯟ ꯄꯥꯔꯠ ꯌꯧꯗ꯭ꯔꯤ" ꯍꯥꯏꯗꯨꯅ ꯍꯥꯏꯔꯛꯄꯗ ꯁꯣꯐꯤ ꯑꯗꯨ ꯋꯤꯡꯗ ꯂꯩꯁꯤꯜꯂꯛꯇꯨꯅ ꯁꯥꯎꯔꯛꯂꯝꯃꯤ꯫ "ꯅꯪꯅ ꯍꯥꯏꯔꯤꯕ ꯑꯁꯤꯒꯤ ꯑꯥꯔꯊꯗꯤ ꯃꯈꯣꯏ ꯍꯧꯖꯤꯛ ꯌꯥꯝꯅ ꯅꯨꯡꯉꯥꯏꯔꯤ ꯍꯥꯏꯕ ꯅꯠꯇ꯭ꯔꯥ?" ꯍꯥꯏꯔꯝꯂꯒ ꯃꯍꯥꯛꯅ ꯁꯥꯎꯅꯤꯡꯃꯟꯈ꯭ꯔꯗꯨꯅ ꯒꯥꯔꯤ ꯑꯗꯨ ꯀꯟꯅ ꯊꯧꯔꯨꯕꯗꯒꯤ ꯃꯈꯣꯏꯒꯤ ꯒꯥꯔꯤ ꯑꯗꯨꯒꯤ ꯃꯃꯥꯡꯗ ꯒꯥꯔꯤ ꯑꯃ ꯌꯥꯝꯅ ꯀꯟꯅ ꯃꯈꯣꯏꯒꯤ ꯒꯥꯔꯤ ꯃꯃꯥꯡ ꯇꯝꯅ ꯊꯧꯖꯤꯜꯂꯛꯄꯗꯨ ꯎꯈꯤꯔꯝꯃꯤ꯫ ꯃꯗꯨ ꯎꯔꯨꯕꯗ ꯒꯥꯔꯤ ꯑꯗꯨꯗ ꯇꯣꯡꯂꯛꯄ ꯃꯤꯑꯣꯏꯁꯤꯡ ꯑꯗꯨ ꯄꯥꯈꯠꯂꯗꯨꯅ ꯂꯥꯎꯅꯔꯛꯂꯝꯃꯤ꯫ ꯃꯁꯤꯗꯒꯤ ꯁꯣꯐꯤꯁꯨ ꯃꯍꯥꯛꯀꯤ ꯇꯦꯟꯁꯟꯗꯨꯅ ꯃꯔꯝ ꯑꯣꯏꯔꯒ ꯒꯥꯔꯤ ꯑꯗꯨ ꯀꯟꯇ꯭ꯔꯣꯜ ꯇꯧꯕ ꯉꯝꯗꯕꯗꯒꯤ ꯒꯥꯔꯤ ꯑꯗꯨ ꯑꯦꯛꯁꯤꯗꯦꯟ ꯊꯣꯛꯂꯅꯤ ꯍꯥꯏꯗꯨꯅ ꯋꯤꯡꯅ ꯃꯍꯥꯛꯀꯤ ꯁꯛꯇꯤ ꯇꯧꯗꯨꯅ ꯃꯈꯣꯏꯒꯤ ꯃꯃꯥꯡꯗ ꯂꯥꯛꯄ ꯒꯥꯔꯤ ꯑꯗꯨ ꯃꯊꯛꯇ ꯄꯥꯏꯈꯠꯍꯟꯗꯨꯅ ꯒꯥꯔꯤ ꯑꯗꯨꯒꯤ ꯃꯈꯥꯗ ꯂꯤꯠꯇꯨꯅ ꯊꯧꯗꯨꯅ ꯊꯣꯔꯛꯂꯝꯃꯤ꯫ ꯃꯁꯤ ꯎꯕꯗ ꯒꯥꯔꯤ ꯑꯗꯨꯗ ꯇꯣꯡꯂꯛꯂꯤꯕ ꯃꯈꯣꯏꯒꯤ ꯐꯦꯃꯤꯂꯤꯒꯤ ꯃꯤꯑꯣꯏꯁꯤꯡ ꯑꯗꯨ ꯉꯛꯇꯨꯅ ꯃꯌꯥ ꯀꯥꯗꯨꯅ ꯌꯦꯡꯅꯗꯨꯅ ꯂꯩꯈꯤꯔꯝꯃꯤ꯫ ꯃꯈꯥ ꯇꯥꯕꯗꯤ ꯃꯊꯪꯒꯤ ꯏꯄꯤꯁꯣꯗ 4ꯗ ꯑꯃꯨꯛ ꯃꯤꯠꯌꯦꯡ ꯇꯥꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯒꯦ꯫ ꯑꯗꯨꯒ ꯂꯣꯏꯅ ꯂꯣꯏꯅꯅ ꯆꯦꯅꯦꯜ ꯑꯁꯤꯕꯨ ꯁꯕꯁꯀ꯭ꯔꯥꯏꯕ ꯇꯧꯗꯕ ꯌꯥꯎꯔꯒꯁꯨ ꯁꯕꯁꯀ꯭ꯔꯥꯏꯕ ꯇꯧꯁꯤꯟꯕꯤꯔꯝꯃꯨ꯫ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯃꯁꯤ ꯍꯥꯏꯔꯒ ꯃꯌꯥꯝꯗꯒꯤ ꯀꯥꯏꯅꯅꯕ ꯈꯨꯔꯨꯝꯖꯔꯤ꯫